ꯑꯍꯥꯟꯕ ꯀꯦꯁ꯫ ꯄꯣꯂꯦꯟꯗ ꯄꯨꯂꯤꯁꯅ ꯆꯍꯤ 49ꯒꯤ ꯃꯤꯑꯣꯏ ꯑꯃ ꯐꯥꯈꯤ꯫ ꯃꯍꯥꯛꯅ ꯌꯨꯀ꯭ꯔꯦꯟꯗꯒꯤ ꯂꯥꯟ ꯆꯦꯟꯅꯗꯨꯅ ꯂꯥꯛꯄꯤ ꯆꯍꯤ 19ꯒꯤ ꯔꯤꯐ꯭ꯌꯨꯖꯤ ꯅꯨꯄꯤꯃꯆꯥ ꯑꯃꯕꯨ ꯁꯦꯜꯇꯔ ꯄꯤꯅꯅꯕ ꯑꯣꯐꯔ ꯄꯤꯗꯨꯅ ꯔꯦꯞꯀꯨꯝꯕ ꯍꯤꯅꯦꯁ ꯀ꯭ꯔꯥꯏꯝ ꯇꯧꯈꯤ꯫ ꯑꯅꯤꯁꯨꯕ ꯀꯦꯁ꯫ ꯄꯨꯂꯤꯁꯅ ꯑꯇꯣꯞꯄ ꯀꯦꯁ ꯑꯃꯗ ꯆꯍꯤ 16ꯀꯤ ꯔꯤꯐ꯭ꯌꯨꯖꯤ ꯅꯨꯄꯤꯃꯆꯥ ꯑꯃ ꯔꯦꯞ ꯇꯧꯅꯕ ꯍꯣꯠꯅꯔꯝꯕꯗꯒꯤ ꯃꯤꯑꯣꯏ ꯑꯃꯕꯨ ꯐꯥꯈꯤ꯫ ꯃꯤꯑꯣꯏ ꯑꯁꯤꯅ ꯅꯨꯄꯤ ꯑꯁꯤꯕꯨ ꯖꯣꯕ ꯑꯃꯗꯤ ꯔꯨꯝ ꯄꯤꯅꯕ ꯄ꯭ꯔꯣꯃꯤꯁ ꯇꯧꯔꯝꯃꯤ꯫ ꯑꯍꯨꯝꯁꯨꯕ ꯀꯦꯁ꯫ ꯄꯣꯂꯦꯟꯒꯤ ꯃꯦꯗꯤꯀꯥ ꯕꯣꯔꯗꯔꯗ ꯔꯤꯐ꯭ꯌꯨꯖꯤ ꯀꯦꯝꯞꯀꯤ ꯃꯅꯨꯡꯗ ꯄꯨꯂꯤꯁꯅ ꯃꯤꯑꯣꯏ ꯑꯃ ꯐꯥꯔꯝꯃꯤ꯫ ꯃꯍꯥꯛ ꯁꯨꯞꯅꯒꯤ ꯅꯨꯄꯤꯁꯤꯡ ꯑꯃꯗꯤ ꯑꯉꯥꯡꯁꯤꯡꯗ ꯃꯈꯜ ꯃꯈꯥ ꯀꯌꯥꯒꯤ ꯑꯣꯐꯔ ꯄꯤꯔꯝꯃꯤ꯫ ꯃꯤꯑꯣꯏ ꯑꯁꯤ ꯍ꯭ꯌꯨꯃꯦꯟ ꯇ꯭ꯔꯥꯐꯤꯀꯤꯡ ꯒꯦꯡꯒ ꯈꯨꯠꯁꯝꯅꯕ ꯑꯣꯏꯔꯝꯃꯤ꯫ ꯃꯁꯤ ꯑꯗꯨꯒꯨꯝꯕ ꯅꯦꯠꯋꯥꯔꯛꯀꯤ ꯁꯨꯞꯅꯒꯤ ꯈꯨꯗꯝ ꯈꯔꯗꯅꯤ꯫ ꯃꯁꯤꯗ ꯔꯁꯤꯌꯥꯒꯤ ꯑꯦꯇꯦꯛꯀꯤ ꯃꯇꯨꯡꯗ ꯌꯨꯀ꯭ꯔꯦꯟꯒꯤ ꯕꯣꯔꯗꯔꯗꯒꯤ ꯂꯥꯟꯊꯣꯛꯅꯔꯛꯄ ꯅꯨꯄꯤ ꯑꯃꯗꯤ ꯑꯉꯥꯡ ꯂꯥꯈ ꯀꯌꯥ ꯇ꯭ꯔꯦꯞ ꯇꯧꯅꯕ ꯍꯣꯠꯅꯔꯤ꯫ ꯑꯦꯁꯣꯁꯤꯌꯦꯇꯦꯗ ꯄ꯭ꯔꯦꯁꯀꯤ ꯔꯤꯄꯣꯔꯠꯀꯤ ꯃꯇꯨꯡ ꯏꯟꯅ, ꯌꯨꯀ꯭ꯔꯦꯟꯒꯤ ꯅꯛꯅꯕ ꯄꯣꯂꯦꯟ, ꯔꯣꯃꯥꯅꯤꯌꯥ, ꯃꯥꯜꯗꯣꯚꯥ, ꯍꯪꯒꯔꯤ ꯑꯃꯗꯤ ꯁ꯭ꯂꯣꯚꯥꯀꯤꯌꯥꯗ ꯁꯦꯝꯂꯤꯕ ꯔꯤꯐ꯭ꯌꯨꯖꯤ ꯀꯦꯝꯞꯁꯤꯡꯗ ꯍ꯭ꯌꯨꯃꯦꯟ ꯇ꯭ꯔꯥꯐꯤꯀꯔꯁ ꯀꯌꯥ ꯑꯦꯛꯇꯤꯚ ꯑꯣꯏꯔꯤ꯫ ꯔꯤꯐ꯭ꯌꯨꯖꯤ ꯅꯨꯄꯤꯁꯤꯡ ꯑꯃꯗꯤ ꯑꯉꯥꯡꯁꯤꯡꯕꯨ ꯃꯈꯣꯏꯒꯤ ꯒ꯭ꯔꯤꯞꯇ ꯇꯥꯅꯕ ꯍꯣꯠꯅꯔꯤ, ꯂꯣꯏꯅꯅ ꯅꯨꯄꯤ ꯑꯉꯥꯡꯁꯤꯡ ꯑꯁꯤ ꯐꯤꯖꯤꯀꯦꯜ ꯇꯣꯔꯆꯔꯗꯒꯤꯁꯨ ꯃꯥꯌꯣꯛꯅꯕ ꯇꯥꯔꯤ꯫ ꯑꯃꯣꯠꯄ ꯑꯣꯏꯔꯕꯁꯨ ꯑꯆꯧꯕ ꯕꯤꯖꯤꯅꯦꯁ꯫ 2020ꯗ ꯌꯨꯔꯣꯄꯤꯌꯟ ꯀꯃꯤꯁꯟꯅ ꯍ꯭ꯌꯨꯃꯦꯟ ꯇ꯭ꯔꯥꯐꯤꯀꯤꯡꯗ ꯔꯤꯄꯣꯔꯠ ꯑꯃ ꯊꯥꯗꯣꯛꯈꯤ꯫ ꯔꯤꯄꯣꯔꯠꯀꯤ ꯃꯇꯨꯡ ꯏꯟꯅ, ꯕꯤꯖꯤꯅꯦꯁ ꯑꯁꯤꯗ ꯂꯨꯄꯥ ꯀ꯭ꯔꯣꯔ 24,000ꯒꯤ ꯑꯦꯅꯨꯋꯦꯜ ꯒ꯭ꯂꯣꯕꯦꯜ ꯄ꯭ꯔꯣꯐꯤꯠ ꯑꯣꯏ ꯍꯥꯏꯈꯤ꯫ ꯂꯩꯕꯥꯛ 27ꯀꯤ ꯕ꯭ꯂꯣꯛ ꯄꯣꯏꯟꯠ ꯇꯧꯈꯤ, ꯃꯁꯤꯗ ꯍ꯭ꯌꯨꯃꯦꯟ ꯇ꯭ꯔꯥꯐꯤꯀꯤꯡꯒꯤ ꯕꯤꯖꯤꯅꯦꯁ ꯅꯣꯔꯃꯦꯜ ꯑꯣꯏ꯫ ꯃꯁꯤꯗ ꯚꯥꯔꯠꯁꯨ ꯑꯃ ꯑꯣꯏꯔꯝꯃꯤ꯫ ꯃꯁꯤꯗ ꯅꯨꯄꯤꯁꯤꯡꯒꯤ ꯇ꯭ꯔꯥꯐꯤꯀꯤꯡ ꯈ꯭ꯋꯥꯏꯗꯒꯤ ꯍꯦꯟꯅ ꯇꯧꯔꯝꯃꯤ꯫ ꯍ꯭ꯌꯨꯃꯦꯟ ꯇ꯭ꯔꯥꯐꯤꯀꯤꯡꯒꯤ ꯚꯤꯛꯇꯤꯝ 1/3 ꯅꯨꯄꯤꯁꯤꯡꯅ ꯑꯣꯏ, ꯑꯗꯨꯒ ꯚꯤꯛꯇꯤꯝ ꯃꯔꯤ ꯈꯨꯗꯤꯡꯒꯤ ꯑꯉꯥꯡ ꯑꯣꯏ꯫ United Nations High Commissioner of Refugee, UNHRCꯅ ꯃꯁꯤꯗ ꯑꯋꯥꯕ ꯐꯣꯡꯗꯣꯛꯂꯤ, ꯂꯣꯏꯅꯅ ꯌꯥꯝꯅ ꯁꯦꯟꯁꯤꯇꯤꯚ ꯑꯣꯏꯕ ꯔꯤꯐ꯭ꯌꯨꯖꯤꯁꯤꯡꯕꯨ ꯑꯦꯛꯁꯄ꯭ꯂꯣꯏꯇꯦꯁꯟ ꯑꯁꯤꯗꯒꯤ ꯀꯟꯕ ꯌꯥꯝꯅ ꯂꯨꯏ ꯍꯥꯏꯅ ꯂꯧꯏ꯫ ꯔꯣꯃꯥꯅꯤꯌꯥ, ꯄꯣꯂꯦꯟ ꯑꯃꯗꯤ ꯃꯥꯜꯗꯣꯚꯥꯒꯤ ꯌꯨꯀ꯭ꯔꯦꯟ ꯕꯣꯔꯗꯔꯗ ꯂꯦꯞꯇꯅ ꯚꯤꯖꯤꯠ ꯇꯧꯔꯤꯕ UNHRCꯒꯤ ꯍꯦꯗ ꯖꯣꯡ ꯒꯦꯗꯤꯅꯤ ꯋꯤꯂꯤꯌꯝꯁꯅ ꯍꯥꯏꯔꯤ, ꯂꯥꯛꯂꯤꯕ ꯔꯤꯐ꯭ꯌꯨꯖꯤꯁꯤꯡ ꯑꯁꯤ ꯅꯨꯄꯤꯁꯤꯡ ꯑꯃꯗꯤ ꯑꯉꯥꯡꯁꯤꯡꯅ ꯑꯌꯥꯝꯕꯅꯤ꯫ ꯃꯁꯤꯗ ꯃꯈꯣꯏꯒꯤ ꯇ꯭ꯔꯦꯐꯤꯀꯤꯡ ꯅꯠꯇ꯭ꯔꯒ ꯑꯇꯣꯞꯄ ꯑꯦꯛꯁꯄ꯭ꯂꯣꯏꯇꯦꯁꯟꯁꯤꯡꯒꯤ ꯃꯔꯝꯗ ꯌꯥꯝꯅ ꯆꯦꯛꯁꯤꯟꯕ ꯗꯔꯀꯥꯔ ꯑꯣꯏꯔꯤ꯫ ꯂꯥꯈ 25ꯗꯒꯤ ꯍꯦꯟꯕ ꯔꯤꯐ꯭ꯌꯨꯖꯤꯁꯤꯡ, ꯃꯈꯣꯏꯒꯤ ꯃꯅꯨꯡꯗ ꯂꯥꯈ 10 ꯑꯉꯥꯡꯁꯤꯡ꯫ UN refugee ꯑꯦꯖꯦꯟꯁꯤꯒꯤ ꯃꯇꯨꯡ ꯏꯟꯅ, ꯌꯨꯀ꯭ꯔꯦꯟꯗꯒꯤ ꯆꯥꯎꯔꯥꯛꯅ ꯂꯥꯈ 25ꯗꯒꯤ ꯍꯦꯟꯕ ꯃꯤꯑꯣꯏꯁꯤꯡ ꯂꯥꯟꯖꯦꯟꯅꯗꯨꯅ ꯑꯇꯣꯞꯄ ꯂꯩꯕꯥꯛꯁꯤꯡꯗ ꯂꯥꯛꯂꯤ꯫ ꯃꯈꯣꯏꯒꯤ ꯃꯅꯨꯡꯗ ꯂꯥꯈ 10ꯗꯒꯤ ꯍꯦꯟꯕ ꯑꯉꯥꯡꯁꯤꯡꯅꯤ꯫ ꯃꯁꯤꯅ ꯌꯨꯔꯣꯞꯇ ꯑꯉꯛꯄ ꯍ꯭ꯌꯨꯃꯦꯅꯤꯇꯦꯔꯤꯌꯟ ꯀ꯭ꯔꯥꯏꯁꯤꯁ ꯊꯣꯛꯍꯜꯂꯤ ꯑꯃꯗꯤ ꯃꯁꯤ ꯑꯅꯤꯁꯨꯕ ꯄ꯭ꯔꯤꯊꯤꯕꯤꯒꯤ ꯂꯥꯟꯖꯥꯎꯒꯤ ꯃꯇꯨꯡꯗ ꯈ꯭ꯋꯥꯏꯗꯒꯤ ꯌꯥꯡꯅ ꯊꯣꯛꯂꯤꯕ ꯗꯤꯁꯄ꯭ꯂꯦꯁꯃꯦꯟꯠꯅꯤ꯫ ꯍ꯭ꯌꯨꯃꯦꯟ ꯇ꯭ꯔꯦꯐꯤꯀꯤꯡꯗꯒꯤ ꯑꯣꯏꯔꯛꯄ ꯔꯤꯖꯜꯠ: ꯔꯦꯗ ꯂꯥꯏꯠ ꯑꯦꯔꯤꯌꯥꯗ ꯄ꯭ꯔꯣꯁꯇꯤꯇ꯭ꯌꯨꯁꯟꯒꯤꯗꯃꯛ ꯌꯣꯟꯊꯣꯛꯄ, ꯏꯜꯂꯤꯒꯦꯜ ꯃꯥꯏꯜꯗ ꯕꯣꯟꯗꯦꯗ ꯂꯦꯕꯔꯒꯤꯗꯃꯛ ꯌꯣꯟꯊꯣꯛꯄ, ꯗꯣꯃꯦꯁꯇꯤꯛ ꯕꯣꯟꯗꯦꯗ ꯁꯔꯚꯦꯟꯠ ꯑꯣꯏꯅꯕ ꯌꯣꯟꯊꯣꯛꯄ, ꯕꯣꯗꯤ ꯄꯥꯔꯠ ꯂꯧꯊꯣꯛꯂꯒ ꯌꯣꯟꯊꯣꯛꯄ, ꯆꯥꯛꯅꯤꯅꯕꯒꯤꯗꯃꯛ ꯍꯦꯜꯞꯂꯦꯁ ꯑꯣꯏꯍꯟꯕ, ꯀ꯭ꯔꯥꯏꯝ ꯇꯧꯅꯕ ꯐꯣꯔꯁ ꯇꯧꯕ꯫ ꯕꯣꯔꯗꯔꯗ ꯃꯤꯑꯣꯏ ꯂꯤꯁꯤꯡ ꯀꯌꯥ ꯔꯤꯐ꯭ꯌꯨꯖꯤꯁꯤꯡꯒꯤ ꯃꯇꯦꯡꯒꯤꯗꯃꯛ ꯂꯦꯞꯂꯤ꯫ UNHRCꯒꯤ ꯃꯇꯨꯡ ꯏꯟꯅ, ꯔꯣꯃꯥꯅꯤꯌꯥ, ꯄꯣꯂꯦꯟ, ꯍꯪꯒꯔꯤ, ꯃꯥꯜꯗꯣꯚꯥ ꯑꯃꯗꯤ ꯁ꯭ꯂꯣꯚꯥꯀꯤꯌꯥꯗ ꯃꯁꯤꯡ ꯌꯥꯝꯕ ꯂꯣꯀꯦꯜ ꯃꯤꯁꯤꯡ ꯑꯃꯗꯤ ꯚꯣꯂꯨꯟꯇꯤꯌꯔꯁꯤꯡ ꯕꯣꯔꯗꯔ ꯂꯥꯟꯊꯣꯛꯂꯤꯕ ꯃꯤꯑꯣꯏꯁꯤꯡꯒꯤ ꯃꯇꯦꯡ ꯄꯥꯡꯂꯤ꯫ ꯃꯈꯣꯏꯅ ꯔꯤꯐ꯭ꯌꯨꯖꯤꯁꯤꯡꯕꯨ ꯐ꯭ꯔꯤ ꯁꯦꯜꯇꯔꯗꯒꯤ ꯍꯧꯅ ꯐ꯭ꯔꯤ ꯇ꯭ꯔꯥꯟꯁꯄꯣꯔꯠ ꯑꯃꯗꯤ ꯖꯣꯕ ꯄꯤꯅꯕ ꯐꯥꯎꯕꯒꯤ ꯃꯇꯦꯡ ꯇꯧꯔꯤ꯫ ꯑꯗꯨꯕꯨ ꯃꯁꯤꯗ ꯑꯀꯤꯕꯁꯨ ꯐꯥꯎꯗꯕ ꯅꯠꯇꯦ꯫ ꯄꯣꯂꯦꯟꯗ ꯐꯥꯈꯤꯕ ꯆꯍꯤ 49ꯒꯤ ꯅꯨꯄꯥ ꯑꯃꯅ ꯏꯟꯇꯔꯅꯦꯠ ꯄꯣꯔꯇꯦꯜ ꯑꯃꯒꯤ ꯃꯇꯦꯡꯅ ꯆꯍꯤ 19ꯒꯤ ꯌꯨꯀ꯭ꯔꯦꯟꯒꯤ ꯅꯨꯄꯤꯃꯆꯥ ꯑꯃꯒꯤ ꯃꯇꯦꯡ ꯄꯥꯡꯅꯕ ꯑꯣꯐꯔ ꯄꯤꯔꯝꯃꯤ꯫ ꯅꯨꯄꯤꯃꯆꯥ ꯑꯗꯨ ꯄꯣꯂꯤꯁ ꯂꯣꯟ ꯈꯪꯂꯝꯗꯦ, ꯃꯔꯝ ꯑꯁꯤꯅ ꯃꯍꯥꯛꯅ ꯂꯥꯏꯅ ꯅꯨꯄꯥ ꯑꯗꯨꯗ ꯊꯥꯖꯕ ꯊꯝꯈꯤ꯫ ꯃꯁꯤꯒꯤ ꯔꯤꯖꯜꯠ ꯑꯣꯏꯅ ꯍꯤꯅꯤꯌꯁ ꯀ꯭ꯔꯥꯏꯝ ꯑꯃꯗꯒꯤ ꯃꯥꯌꯣꯛꯅꯕ ꯇꯥꯈꯤ꯫ ꯕꯔꯂꯤꯟꯗ ꯄꯨꯂꯤꯁꯀꯤ ꯋꯥꯔꯅꯤꯡ ꯀꯦꯝꯄꯦꯟ꯫ ꯖꯔꯃꯅꯤꯒꯤ ꯀꯣꯅꯨꯡ ꯕꯔꯂꯤꯟꯗ ꯂꯥꯛꯈꯤꯕ ꯅꯨꯄꯤ ꯑꯉꯥꯡꯁꯤꯡꯕꯨ ꯁꯣꯁꯤꯌꯦꯜ ꯃꯤꯗꯤꯌꯥꯗ ꯑꯦꯂꯔꯠ ꯇꯧꯈꯤ꯫ ꯌꯨꯀ꯭ꯔꯦꯅꯤꯌꯟ ꯑꯃꯗꯤ ꯔꯁꯤꯌꯟ ꯂꯣꯟꯗ ꯄꯤꯈꯤꯕ ꯑꯦꯂꯔꯠ ꯑꯁꯤꯗ ꯔꯤꯐ꯭ꯌꯨꯖꯤꯁꯤꯡꯕꯨ ꯅꯨꯃꯤꯗꯥꯡꯗ ꯂꯩꯅꯕ ꯅꯠꯇ꯭ꯔꯒ ꯂꯦꯝꯅ ꯆꯥꯅꯅꯕꯒꯨꯝꯕ ꯑꯣꯐꯔꯗꯒꯤ ꯏꯁꯥꯕꯨ ꯀꯟꯖꯅꯕ ꯑꯦꯗꯚꯥꯏꯁ ꯄꯤꯔꯤ꯫ ꯑꯦꯁꯣꯁꯤꯌꯦꯇꯦꯗ ꯄ꯭ꯔꯦꯁꯀꯤ ꯃꯇꯨꯡ ꯏꯟꯅ, ꯔꯣꯃꯥꯅꯤꯌꯥ ꯑꯃꯗꯤ ꯄꯣꯂꯦꯟꯗ ꯍ꯭ꯌꯨꯃꯦꯟ ꯇ꯭ꯔꯦꯐꯤꯀꯔꯁꯇ ꯃꯤꯠꯌꯦꯡ ꯊꯝꯂꯤꯕ ꯁꯤꯚꯤꯜ ꯗ꯭ꯔꯦꯁ ꯁꯦꯠꯄ ꯏꯟꯇꯦꯂꯤꯖꯦꯟꯁ ꯑꯣꯐꯤꯁꯔꯁꯤꯡꯕꯨ ꯕꯣꯔꯗꯔꯗ ꯉꯥꯛꯍꯜꯂꯝꯃꯤ꯫ ꯔꯣꯃꯥꯅꯤꯌꯥꯒꯤ ꯕꯣꯔꯗꯔ ꯁꯤꯇꯤ ꯁꯤꯔꯠꯇ ꯄꯨꯂꯤꯁ ꯑꯣꯐꯤꯁꯔꯁꯤꯡꯅ ꯅꯨꯄꯤꯁꯤꯡꯕꯨ ꯃꯈꯣꯏꯒꯤ ꯒꯥꯔꯤꯗ ꯐ꯭ꯔꯤ ꯔꯥꯏꯗꯀꯤ ꯑꯣꯐꯔ ꯄꯤꯕ ꯃꯤꯑꯣꯏꯁꯤꯡꯕꯨ ꯐꯥꯒꯠꯂꯤ꯫ Subscribe now and press the bell icon. Never miss an update.